ꯑꯩꯈꯣꯏꯒꯤ ꯄꯣꯂꯤꯇꯤꯁꯤꯌꯟꯅ ꯂꯥꯟꯈꯤꯕ꯭ꯔꯥ, ꯑꯩꯈꯣꯏꯒꯤ ꯁꯝ ꯏꯟꯗꯤꯕꯤꯖꯨꯋꯦꯜꯅ ꯂꯥꯟꯈꯤꯕ꯭ꯔꯥ, ꯑꯗꯨ ꯐꯖꯅ ꯚꯥꯔꯠ ꯁꯔꯀꯥꯔꯗ ꯑꯦꯄꯤꯜ ꯇꯧꯔ ꯃꯣꯏꯅ ꯑꯩꯈꯣꯏꯗ ꯂꯥꯟꯕꯁꯤ ꯀꯔꯤꯅꯣ ꯍꯥꯏꯕꯗꯨ, ꯑꯗꯨꯅ ꯑꯩꯈꯣꯏꯅ ꯁꯥꯎꯔꯤꯁꯤ ꯁꯤꯅꯤ ꯍꯥꯏꯕꯤꯔꯣ꯫ If we have done something wrong, we can still talk it out with you. How to improve myself? ꯑꯩꯈꯣꯏꯅ ꯂꯥꯜꯂꯝꯃꯗꯤ꯫ ꯑꯗꯨꯕꯨ ꯑꯩꯗꯤ ꯈꯪꯉꯤ ꯑꯩꯈꯣꯏꯅ ꯂꯥꯟꯗꯦ꯫ ꯅꯣꯡꯃꯩ ꯀꯥꯞꯄꯗꯨ ꯀꯨꯀꯤꯅ ꯍꯧꯔꯛꯄꯅꯤ, ꯃꯩ ꯊꯥꯕꯁꯨ ꯍꯧꯔꯛꯄꯅꯤ꯫ ꯑꯩꯅ ꯆꯦꯅꯦꯜꯗ ꯍꯥꯏꯖꯈ꯭ꯔꯦ ꯑꯍꯥꯟꯕꯗ, ꯀꯔꯤ ꯍꯥꯏꯅꯤ, ꯑꯁꯥꯝ ꯔꯥꯏꯐꯜꯒꯤ ꯖꯋꯥꯟ ꯑꯃꯅ ꯅꯣꯡꯃꯩꯗ ꯊꯕꯥꯛꯇ ꯅꯥꯀꯟ ꯑꯃꯗ ꯌꯦꯡꯉꯤ, ꯁꯣꯝꯗ ꯀꯨꯀꯤꯅ ꯌꯨꯝ ꯃꯩ ꯊꯥꯕꯗ꯫ ꯑꯗꯨꯒꯤ ꯏꯟꯁꯤꯗꯦꯟꯁꯨ ꯍꯥꯏꯖꯈ꯭ꯔꯦ꯫ ꯕꯠ ꯅꯥꯎ ꯐꯥꯏꯅꯦꯜꯂꯤ ꯆꯍꯤ ꯑꯃ ꯃꯈꯥꯏ ꯑꯅꯤ ꯁꯨꯗ꯭ꯔꯦ ꯈꯠꯅꯔꯤꯁꯤ꯫ ꯈꯠꯅꯕꯁꯤ ꯇꯣꯛꯑꯁꯦ ꯍꯥꯏꯔꯗꯤ ꯑꯩꯈꯣꯏꯅ ꯀꯔꯤ ꯂꯥꯟꯕꯗ ꯅꯪꯅ ꯁꯥꯎꯔꯛꯄꯅꯣ? ꯅꯪꯅ ꯄꯥꯝꯃꯤꯁꯤ ꯀꯔꯤꯅꯣ ꯍꯧꯖꯤꯛꯃꯛꯁꯤ? ꯍꯥꯏꯕꯤꯔꯣ꯫ Other than independent district or autonomous district, ꯑꯗꯨꯗꯤ ꯑꯩꯈꯣꯏꯗ ꯍꯥꯏꯕꯤꯒꯅꯨ꯫ ꯑꯩꯈꯣꯏ ꯃꯅꯤꯄꯨꯔꯁꯤ ꯊꯨꯒꯥꯏꯕ ꯌꯥꯗꯦ꯫ ꯃꯅꯤꯄꯨꯔ ꯑꯃ ꯄꯨꯟꯅ ꯂꯩꯇ ꯌꯥꯗꯦ꯫ ꯅꯣꯏꯒ ꯑꯩꯈꯣꯏꯒ ꯄꯨꯟꯅ ꯂꯩꯒꯗꯧꯅꯤ꯫ ꯑꯣꯔꯤꯖꯤꯅꯦꯜ ꯀꯨꯀꯤ, ꯏꯂꯤꯒꯦꯜ ꯏꯃꯤꯒ꯭ꯔꯦꯟ ꯅꯠꯇꯦ ꯀꯣ꯫ ꯑꯗꯨꯒ ꯏꯂꯤꯒꯦꯜ ꯂꯥꯛꯄ ꯊꯤꯡꯅꯕꯗꯤ ꯚꯥꯔꯠ ꯁꯔꯀꯥꯔꯒꯤ ꯔꯨꯜꯅꯤ꯫ ꯕꯣꯔꯗꯔ ꯐꯦꯟꯁꯤꯡ, ꯕꯣꯔꯗꯔ ꯄꯥꯁꯦꯁ, ꯑꯗꯩ ꯚꯤꯖꯥ ꯌꯥꯎꯅ ꯆꯪꯕꯁꯤ ꯚꯥꯔꯠ ꯁꯔꯀꯥꯔꯒꯤ ꯔꯨꯜꯅꯤ꯫ ꯃꯗꯨ ꯐꯣꯂꯣ ꯇꯧꯕꯤꯌꯨ꯫ ꯑꯗꯨ ꯐꯣꯂꯣ ꯇꯧꯕꯤꯗ꯭ꯔꯗꯤ ꯑꯩꯈꯣꯏꯅ ꯋꯥꯅꯤ ꯍꯥꯏꯕꯁꯤ ꯄ꯭ꯔꯖꯥꯅ ꯀꯣꯟꯁꯤꯌꯁ ꯑꯣꯏꯕꯤꯌꯨ꯫ ꯑꯗꯨꯒ ꯂꯥꯁꯠꯂꯤ, ꯑꯩꯈꯣꯏ ꯃꯅꯤꯄꯨꯔꯤ ꯁꯤ ꯒꯨꯗ ꯐꯥꯏꯇꯔ, ꯑꯦꯟ ꯁ꯭ꯄꯦꯁꯦꯜꯂꯤ ꯃꯩꯇꯩꯒꯤ ꯚꯦꯂꯤꯁꯤꯡꯁꯤ ꯑꯩꯈꯣꯏꯒꯤ ꯚꯦꯀꯦꯟꯁꯤꯁꯤ ꯑꯥꯔꯝ ꯐꯣꯔꯁꯦꯁꯇ ꯋꯥꯠꯂꯤ꯫ ꯑꯗꯨꯅ ꯃꯅꯤꯄꯨꯔ ꯔꯦꯖꯤꯃꯦꯟ ꯑꯃ ꯍꯧꯕꯤꯌꯨ꯫ ꯏꯟꯗꯤꯌꯟ ꯑꯥꯔꯃꯤꯒꯤ ꯃꯅꯤꯄꯨꯔ ꯔꯦꯖꯤꯃꯦꯟ ꯍꯧꯕꯤꯒꯦꯔꯥ, ꯏꯟꯗꯤꯌꯟ ꯑꯥꯔꯃꯤꯒꯤ ꯃꯅꯤꯄꯨꯔꯤ ꯇꯦꯔꯤꯇꯣꯔꯤꯌꯦꯜ ꯑꯥꯔꯃꯤ ꯍꯧꯕꯤꯒꯦꯔꯥ, ꯑꯃ ꯍꯧꯕꯤꯌꯨ꯫ ꯑꯗꯨꯗꯤ ꯑꯦꯝꯄ꯭ꯂꯣꯏꯃꯦꯟ ꯐꯪꯅꯤ꯫ ꯑꯗꯨꯒ lastly, to the Kuki friends, what do you want? This is my question on behalf of all the people of Manipur. Thank you. Okay, ꯌꯥꯝ ꯅꯨꯡꯉꯥꯏꯖꯩ꯫ ꯑꯩ ꯃꯃꯥꯒꯤ ꯑꯩꯈꯣꯏꯒꯤ ꯄ꯭ꯔꯣꯕ꯭ꯂꯦꯝꯗꯤ ꯑꯩꯈꯣꯏ ꯃꯌꯥꯝ ꯚꯦꯂꯤꯗ ꯐꯥꯏꯚ ꯗꯤꯁꯇ꯭ꯔꯤꯛ ꯂꯩꯕꯁꯤꯅ ꯏꯝꯐꯥꯜ ꯏꯁꯇ ꯂꯩꯕ ꯃꯤꯅ ꯏꯝꯐꯥꯜ ꯋꯦꯁꯀꯤ ꯋꯥꯕꯤꯗꯦ, ꯏꯝꯐꯥꯜ ꯋꯦꯁꯇ ꯂꯩꯕ ꯃꯤꯅ ꯏꯝꯐꯥꯜ ꯏꯁꯀꯤ ꯋꯥꯗꯦ, ꯑꯩ ꯁꯣꯛꯇ꯭ꯔꯒ ꯂꯣꯏꯔꯦ ꯍꯥꯏꯕꯒꯤ ꯑꯟꯀꯟꯁꯔꯟ ꯑꯣꯏꯅ ꯏꯝꯐꯥꯜ ꯚꯦꯂꯤꯁꯤꯗ ꯅꯨꯡꯉꯥꯏꯅ ꯂꯩꯔꯒ ꯂꯩꯕꯒꯤ ꯋꯥꯈꯜꯗ ꯂꯩꯈꯤꯕ꯫ 2023ꯒꯤ 3rd ꯃꯦꯗ ꯊꯣꯛꯏꯕ ꯏꯔꯥꯡꯁꯤ, ꯑꯗꯨꯒꯤ ꯅꯨꯃꯤꯠꯇ ꯀꯨꯀꯤ ꯑꯣꯐꯤꯁꯥꯔ ꯃꯌꯥꯝ ꯂꯣꯏ ꯁꯨꯇꯤ ꯆꯠꯈꯤ꯫ ꯂꯣꯏꯅ ꯈꯪꯉꯤ꯫ ꯃꯣꯏꯗꯤ ꯑꯁꯤ ꯀ꯭ꯔꯥꯏꯁꯤꯁ ꯊꯣꯛꯀꯅꯤ ꯈꯪꯉꯦ, ꯑꯗꯨꯒ ꯀ꯭ꯔꯥꯏꯁꯤꯁꯁꯤ ꯊꯣꯛꯍꯟꯕꯅꯤ꯫ ꯊꯣꯛꯍꯟꯕꯗꯨꯅ ꯂꯩꯔꯤꯕ ꯁꯔꯀꯥꯔꯅ ꯊꯣꯛꯍꯟꯕ꯭ꯔꯥ, ꯍꯥꯟꯅ ꯂꯩꯔꯝꯕ ꯁꯔꯀꯥꯔ ꯗꯤꯐ꯭ꯔꯦꯟ ꯄꯥꯔꯇꯤꯒꯤ ꯑꯣꯏꯕꯗꯨꯅ ꯑꯗꯨꯒꯤ ꯔꯨꯠꯁꯇꯨ ꯊꯥꯔꯝꯕ꯭ꯔꯥ, ꯀꯔꯤ ꯍꯥꯏꯅꯤ, ꯂꯩ ꯊꯥꯔꯝꯕ꯭ꯔꯥ, ꯀꯔꯤ ꯍꯥꯏꯅꯤ, ꯐ꯭ꯔꯨꯠ ꯊꯥꯔꯝꯕ꯭ꯔꯥ ꯍꯥꯏꯕꯗꯨꯅꯤ꯫ ꯑꯗꯨꯅ ꯋꯦ ꯕꯦꯛ ꯇꯨ 2005ꯇ ꯍꯣꯜ ꯃꯅꯤꯄꯨꯔꯒꯤ ꯄꯣꯄꯨꯂꯦꯁꯟꯅ ꯀꯅꯥꯝꯇꯅ ꯈꯪꯗꯕ 2005ꯀꯤ ꯑꯁꯥꯝ ꯔꯥꯏꯐꯜꯒꯤ ꯖꯦꯅꯔꯦꯜ ꯑꯣꯐꯤꯁꯔ ꯀꯃꯥꯟꯗꯤꯡ ꯏꯝꯐꯥꯜ, IG range ꯏꯝꯐꯥꯜꯅ ꯄꯦꯄꯔ ꯑꯃ ꯏꯔꯒ ꯆꯤꯗꯥꯝꯕꯔꯝꯗ ꯄꯨꯠ ꯑꯞ ꯇꯧꯔꯦ, ꯍꯣꯝ ꯃꯤꯅꯤꯁꯇꯔꯗ꯫ ꯑꯗꯨ ꯃꯅꯤꯄꯨꯔ ꯁꯔꯀꯥꯔ ꯐꯥꯎ ꯈꯪꯗꯦ꯫ 2005ꯇ ꯇꯧꯕꯗꯨ 2008ꯇ ꯃꯅꯤꯄꯨꯔ ꯁꯔꯀꯥꯔꯅ ꯈꯪꯉꯛꯏ꯫ ꯑꯗꯨꯒ ꯑꯗꯨꯗ ꯁꯦꯝꯃꯝꯃꯤꯕ ꯀꯦꯝꯞ ꯃꯌꯥꯝ ꯑꯩꯈꯣꯏ ꯃꯌꯥꯝꯁꯨ ꯇꯥꯟꯅꯈ꯭ꯔꯦ ꯍꯥꯟꯅꯁꯨ꯫ ꯂꯩꯔꯤꯕ ꯀꯦꯝꯞꯇꯨꯅ ꯃꯤ ꯀꯌꯥꯝ ꯂꯥꯛꯄ, ꯕꯣꯔꯗꯔꯗꯒꯤ ꯑꯁꯥꯝ ꯔꯥꯏꯐꯜꯅ ꯄꯨꯔꯛꯄꯗꯨꯗ ꯃꯁꯤꯡ ꯊꯤꯔꯝꯕ꯭ꯔꯥ? ꯃꯣꯏꯗꯨ ꯑꯁꯦꯡꯕ ꯃꯅꯤꯄꯨꯔꯗ ꯂꯩꯕ ꯀꯨꯀꯤ ꯅꯦꯁꯅꯦꯜꯂꯥ, ꯅꯠꯇ꯭ꯔꯒ ꯕꯔꯃꯥꯗ ꯂꯩꯕ ꯀꯨꯀꯤ ꯅꯦꯁꯅꯦꯜꯂꯥ, ꯑꯗꯨꯒꯤ ꯔꯦꯀꯣꯔꯠꯁꯨ ꯊꯝꯗꯕ, ꯊꯝꯃꯁꯨ ꯑꯩꯈꯣꯏꯗ ꯈꯪꯍꯟꯗꯕ, ꯄ꯭ꯔꯖꯥꯅ ꯑꯟꯀꯟꯁꯔꯟ ꯑꯣꯏꯅ ꯂꯩꯕꯗꯣ ꯑꯩꯈꯣꯏꯅ ꯑꯩꯈꯣꯏꯕꯨ ꯕ꯭ꯂꯦꯝ ꯇꯧꯖꯒꯗꯕꯅꯤ, ꯏꯟꯀ꯭ꯂꯨꯗꯤꯡ ꯃꯤ꯫ ꯑꯩꯈꯣꯏ ꯍꯥꯟꯅ ꯕ꯭ꯂꯦꯝ ꯇꯧꯔꯁꯤ꯫ ꯑꯗꯨꯕꯨ ꯉꯁꯤꯗꯒꯤ ꯍꯧꯔꯅ ꯀꯟꯁꯔꯟ ꯑꯣꯏꯕꯤꯔꯣ꯫ ꯑꯩꯈꯣꯏꯒꯤ ꯂꯝꯄꯥꯛꯇ ꯀꯔꯤ ꯊꯣꯛꯏꯕꯅꯣ? ꯑꯩꯅ ꯁꯤꯗ ꯚꯦꯂꯤꯗ ꯅꯨꯡꯉꯥꯏꯅ ꯂꯩꯒꯦ ꯍꯥꯏꯔꯗꯤ, ꯑꯩꯒꯤ ꯊꯪꯅꯕ ꯎꯈ꯭ꯔꯨꯜ ꯗꯤꯁꯇ꯭ꯔꯤꯛ, ꯃꯣꯔꯦ ꯗꯤꯁꯇ꯭ꯔꯤꯛ, ꯆꯨꯔꯆꯥꯟꯄꯨꯔ ꯗꯤꯁꯇ꯭ꯔꯤꯛꯇ ꯃꯄꯥꯟꯗꯩ ꯃꯤ ꯂꯥꯛꯑꯒ ꯀꯦꯝꯞ ꯂꯩꯔꯒꯗꯤ, ꯅꯣꯡꯃ ꯉꯁꯤꯗꯤ ꯀꯦꯝꯞꯇ ꯂꯩꯅꯤ, ꯍꯌꯦꯡꯅ ꯑꯩꯉꯣꯟꯗ ꯅꯣꯡꯃꯩ ꯀꯥꯞꯄꯛꯀꯅꯤ꯫ ꯑꯗꯨ ꯑꯩꯈꯣꯏꯗ ꯈꯪꯍꯟꯗꯅ ꯇꯧꯕ ꯌꯥꯗꯦ ꯍꯥꯏꯕꯁꯤ, ꯑꯁꯤ ꯄ꯭ꯔꯖꯥ ꯃꯌꯥꯝ ꯈꯪꯕꯤꯌꯨ꯫ ꯑꯗꯨꯒ ꯑꯗꯨ ꯃꯥꯏꯟꯗ ꯊꯝꯃꯒ ꯑꯗꯣꯝꯅ ꯏꯂꯦꯛꯁꯟꯗ MLA ꯏꯂꯦꯛ ꯇꯧꯕꯗ, ꯅꯪ ꯑꯁꯤ ꯁꯤ ꯇꯧꯒꯗ꯭ꯔꯥ, ꯇꯧꯔꯣꯏꯗ꯭ꯔꯥ, ꯅꯣꯏꯅ ꯏꯝꯄ꯭ꯂꯤꯃꯦꯟ ꯇꯧꯒꯗ꯭ꯔꯥ ꯍꯥꯏꯅ ꯐꯣꯔꯁ ꯇꯧꯕꯤꯌꯨ꯫ When you cast your vote, your vote is very important. Cast it for your good and for the people of Manipur. ꯑꯁꯤꯃ ꯐꯥꯔꯁ ꯍꯥꯏꯖꯔꯦꯀꯣ꯫ ꯑꯗꯨꯒ ꯑꯩꯅ ꯔꯤꯁꯦꯟꯠ ꯏꯚꯦꯟꯠꯇ ꯖꯤꯔꯤꯕꯥꯝꯒꯤ ꯃꯇꯥꯡꯗ ꯈꯤꯇꯪ ꯌꯥꯅꯤꯡꯗꯕ ꯑꯃꯗꯤ, ꯊꯕꯛ ꯐꯖꯅ ꯇꯧꯏ ꯍꯥꯏꯕ OC Jiribam, ꯃꯤꯡꯅ S ꯏꯕꯣꯇꯣꯝꯕꯤ, ꯃꯥꯕꯨ ꯐꯣꯔꯁꯤꯕꯂꯤ ꯔꯤꯖꯥꯏꯟ ꯇꯧꯍꯜꯂꯦ꯫ ꯊꯕꯛ ꯐꯖꯅ ꯇꯧꯏ ꯍꯥꯏꯕꯗꯨ ꯃꯅꯥ ꯄꯤꯒꯦꯗꯤ ꯍꯥꯏꯗꯗꯅ ꯃꯥꯕꯨ ꯔꯤꯖꯥꯏꯟ ꯇꯧꯋꯦꯅ ꯔꯤꯖꯥꯏꯟ ꯇꯧꯍꯟꯕꯗ ꯃꯩꯇꯩ ꯄ꯭ꯔꯖꯥ ꯑꯝꯇꯅ ꯄ꯭ꯔꯣꯇꯦꯁ ꯇꯧꯔꯛꯇꯦ꯫ ꯌꯨꯇ꯭ꯌꯨꯕꯇ ꯈꯔ ꯏꯕ ꯅꯠꯇꯅ ꯑꯗꯨꯗꯤ ꯒꯣꯔꯃꯦꯟꯠꯀꯤ ꯆꯤꯐ ꯁꯦꯀ꯭ꯔꯦꯇꯔꯤꯒꯤ ꯑꯣꯐꯤꯁ ꯃꯃꯥꯡꯗ ꯆꯠꯂꯒ ꯑꯩꯈꯣꯏꯒꯤ OCꯁꯤ ꯔꯤꯖꯥꯏꯟ ꯇꯧꯕ ꯌꯥꯗꯦ, DG ꯄꯨꯂꯤꯁꯀꯤ ꯑꯣꯐꯤꯁꯇ ꯂꯦꯞꯄꯒ ꯊꯕꯛ ꯇꯧꯕꯒꯤꯗꯃꯛꯇ ꯃꯥꯕꯨ ꯀꯩꯗꯧꯕꯩ ꯊꯣꯛꯍꯜꯂꯤꯅꯣ ꯍꯥꯏꯅ ꯄ꯭ꯔꯖꯥ 1000ꯗꯪ ꯐꯥꯎꯕ ꯊꯣꯛꯂꯛꯇꯦ꯫ ꯑꯩꯈꯣꯏ ꯂꯥꯈ 35ꯗ 65%ꯅꯤ꯫ ꯀꯔꯤꯒꯤ ꯊꯣꯛꯂꯛꯇ꯭ꯔꯤꯅꯣ? ꯊꯣꯛꯂꯛꯄꯤꯌꯨ, ꯄ꯭ꯔꯣꯇꯦꯁ ꯇꯧꯕꯤꯌꯨ꯫ ꯑꯩꯈꯣꯏꯒꯤ ꯊꯕꯛ ꯇꯧꯕ OC ꯑꯃꯕꯨ, ꯖꯤꯔꯤꯕꯥꯝꯒꯤ ꯄ꯭ꯔꯖꯥꯕꯨ ꯀꯟꯕ ꯃꯤ ꯑꯃꯕꯨ ꯀꯔꯤ ꯃꯔꯝꯒꯤ ꯂꯧꯊꯣꯛꯄꯤꯔꯤꯅꯣ? ꯐꯣꯔꯁꯤꯕꯂꯤ ꯔꯤꯖꯥꯏꯟ ꯇꯧꯍꯜꯂꯤꯅꯣ? ꯑꯩꯅ ꯇꯥꯕꯗ ꯃꯥꯕꯨ ꯇ꯭ꯔꯦꯅꯤꯡ ꯕ꯭ꯔꯥꯟꯁꯇ ꯇ꯭ꯔꯥꯟꯁꯐꯔ ꯇꯧꯕꯤꯌꯦ꯫ ꯀꯔꯤ ꯃꯔꯝꯒꯤ ꯇ꯭ꯔꯥꯟꯁꯐꯔ ꯇꯧꯔꯤꯅꯣ? ꯑꯗꯨꯅ ꯍꯪꯗ꯭ꯔꯤꯕꯗꯨ ꯀꯔꯤꯒꯤꯅꯣ ꯍꯪꯗ꯭ꯔꯤꯗꯣ? ꯑꯁꯤꯅꯤ ꯑꯩꯅ ꯄ꯭ꯔꯖꯥꯗ ꯍꯪꯖꯅꯤꯡꯉꯤꯕ꯫ ꯑꯗꯨꯅ ꯁꯤꯃꯁꯨ ꯀꯟꯁꯔꯟ ꯑꯣꯏꯕꯤꯌꯨ꯫ ꯊꯔꯗ ꯄꯣꯔꯁꯟ ꯑꯃꯅ ꯍꯧꯖꯤꯛ ꯆꯤꯐ ꯁꯦꯀ꯭ꯔꯦꯇꯔꯤꯁꯨ ꯇ꯭ꯔꯥꯟꯁꯐꯔ ꯇꯧꯅꯤ ꯍꯥꯏꯅ ꯇꯥꯔꯦ꯫ ꯆꯤꯐ ꯁꯦꯀ꯭ꯔꯦꯇꯔꯤ ꯃꯅꯤꯄꯨꯔꯗ ꯀꯨꯏꯅ ꯃꯅꯤꯄꯨꯔ ꯀꯥꯗꯔꯒꯤ ꯑꯣꯐꯤꯁꯔꯅꯤ꯫ ꯃꯤꯖꯣꯔꯥꯝꯗ ꯆꯤꯐ ꯃꯤꯅꯤꯁꯇꯔ ꯑꯃ ꯂꯥꯛꯄꯗ ꯃꯥꯅ ꯂꯥꯜꯗꯦꯡꯉꯥꯔ ꯀꯧꯔꯛꯑꯣ, ꯆꯤꯐ ꯁꯦꯀ꯭ꯔꯦꯇꯔꯤ ꯍꯥꯞꯍꯜꯂꯤ, ꯃꯥꯒꯤ ꯃꯤ ꯍꯥꯞꯍꯜꯂꯤ꯫ ꯑꯩꯈꯣꯏ ꯁꯤꯗꯅ ꯑꯩꯈꯣꯏꯒꯤ ꯀꯥꯗꯔꯒꯤ ꯑꯣꯐꯤꯁꯔꯗꯨꯕꯨ ꯂꯧꯊꯣꯛꯑꯒ ꯗꯦꯜꯂꯤꯗ ꯄ꯭ꯔꯃꯣꯁꯟ ꯅꯠꯇꯦ, ꯁꯦꯝ post secretary government of India ꯊꯥꯔꯦ, ꯑꯅꯧꯕ ꯑꯃ ꯂꯥꯛꯀꯅꯤ꯫ ꯑꯩꯈꯣꯏꯒꯤ ꯆꯤꯐ ꯃꯤꯅꯤꯁꯇꯔꯗ ꯍꯪꯕꯤꯕ꯭ꯔꯥ? ꯑꯩꯈꯣꯏ ꯆꯤꯐ ꯃꯤꯅꯤꯁꯇꯔꯒꯤ ꯆꯣꯏꯁ ꯂꯧꯕꯤꯕ꯭ꯔꯥ? ꯑꯩꯈꯣꯏꯒꯤ ꯄꯕ꯭ꯂꯤꯛꯀꯤ ꯆꯣꯏꯁ ꯂꯧꯕꯤꯕ꯭ꯔꯥ? ꯑꯗꯨ ꯑꯁꯤꯐꯥꯎꯗꯤ ꯉꯁꯤꯒꯤ ꯐꯥꯔꯁ ꯐꯦꯖꯗ ꯍꯥꯏꯖꯔꯒꯦ꯫ ꯁꯦꯀꯦꯟ ꯐꯦꯖꯀꯤ ꯀ꯭ꯋꯦꯁꯆꯟ ꯑꯟꯁꯔ ꯍꯥꯏꯖꯒꯦ꯫ ꯑꯣꯀꯦ, ꯌꯥꯝ ꯅꯨꯡꯉꯥꯏꯖꯩ ꯄꯥꯕꯨꯡ꯫ ꯑꯩꯈꯣꯏꯒꯤ ꯊꯕꯛ ꯐꯖꯅ ꯇꯧꯕ ꯑꯩꯈꯣꯏꯒꯤ ꯃꯤꯁꯤꯡ ꯍꯥꯏꯕ ꯇꯥꯔꯦ, ꯃꯁꯤꯁꯦ ꯑꯩꯈꯣꯏꯅ ꯊꯥꯒꯠꯐꯝꯁꯨ ꯊꯣꯛꯏ꯫ ꯃꯁꯤꯗ ꯑꯩꯈꯣꯏꯅ ꯌꯦꯡꯁꯤꯟꯕꯒꯤ ꯃꯍꯨꯠꯇ ꯊꯥꯒꯠꯐꯝ ꯊꯣꯛꯏ꯫ ꯃꯗꯨꯗ ꯑꯩꯈꯣꯏꯒꯤ ꯆꯥꯎꯈꯠꯄ, ꯗꯦꯕꯂꯞ ꯑꯣꯏꯕ ꯍꯥꯏꯕꯗꯨ ꯑꯣꯏꯗꯣꯏꯅꯤ꯫ ꯑꯩ ꯃꯊꯪꯁꯦ ꯃꯃꯥ ꯄꯥꯕꯨꯡ ꯑꯉꯝꯕꯗ ꯑꯃꯨꯛ ꯂꯥꯛꯆꯒꯦ꯫ ꯄꯥꯕꯨꯡ, ꯍꯧꯖꯤꯛꯀꯤ ꯑꯗꯨꯝ ꯍꯥꯏꯗꯤ ꯀ꯭ꯔꯥꯏꯁꯤꯁ, ꯃꯅꯤꯄꯨꯔꯒꯤ ꯀ꯭ꯔꯥꯏꯁꯤꯁꯁꯤꯒꯤ ꯃꯇꯥꯡꯗ ꯑꯗꯨꯝ ꯂꯩꯔꯕꯅꯤꯅ, ꯃꯅꯤꯄꯨꯔꯒꯤ ꯀ꯭ꯔꯥꯏꯁꯤꯁꯁꯤꯒꯤ ꯃꯔꯝꯗꯁꯨ ꯍꯦꯟꯅ ꯑꯗꯨꯝ ꯅꯩꯅꯔꯒꯁꯨ ꯂꯩꯔꯦ꯫ ꯑꯗꯨꯒꯤ ꯃꯃꯥꯡꯗꯁꯨ ꯑꯩꯈꯣꯏꯒꯤ ꯍꯧꯖꯤꯛꯀꯤ ꯊꯣꯛꯏꯕ ꯀꯩꯅꯣꯁꯤꯗ ꯍꯥꯏꯕ ꯇꯥꯔꯦ, ꯑꯩꯈꯣꯏꯒꯤ ꯁꯦꯀꯨꯔꯤꯇꯤ ꯂꯦꯞꯁꯦꯁ ꯂꯩꯕ, ꯁꯦꯀꯨꯔꯤꯇꯤ ꯐꯣꯔꯁꯅ ꯂꯧꯔꯤꯕ ꯊꯧꯗꯥꯡ ꯍꯥꯏꯕ ꯇꯥꯔꯦ, ꯑꯩꯈꯣꯏꯒꯤ ꯆꯨꯝꯃꯤ, ꯃꯦꯝ꯫ 60,000 ꯍꯦꯟꯅ ꯑꯩꯈꯣꯏꯒꯤ ꯁꯦꯟꯇ꯭ꯔꯦꯜ ꯁꯦꯀꯨꯔꯤꯇꯤ ꯐꯣꯔꯁꯁꯦ ꯃꯅꯤꯄꯨꯔꯒꯤ ꯏꯔꯥꯡꯁꯦ ꯂꯥꯛꯁꯤꯟꯅꯕꯒꯤꯗꯃꯛꯇ ꯑꯩꯈꯣꯏꯒꯤ ꯁꯦꯟꯇ꯭ꯔꯦꯜ ꯒꯚꯔꯟꯃꯦꯟꯠꯅ ꯊꯥꯖꯤꯜꯂꯛꯏꯕꯅꯦ꯫ ꯑꯗꯨꯕꯨ ꯉꯁꯤꯒꯤ ꯀ꯭ꯔꯥꯏꯁꯤꯁꯁꯤꯗꯤ ꯏꯔꯥꯡ ꯂꯥꯛꯁꯤꯟꯕ ꯉꯝꯃꯕ꯭ꯔꯥ ꯍꯥꯏꯕꯗꯤ ꯀ꯭ꯋꯦꯁꯆꯟ ꯑꯃꯈꯛ ꯂꯩꯔꯤꯅꯤ꯫ ꯑꯩꯈꯣꯏꯒꯤ ꯌꯥꯝꯅ ꯑꯦꯛꯖꯥꯝꯄꯜ ꯑꯃ ꯍꯥꯏꯖꯔꯕꯗ, ꯑꯩꯈꯣꯏꯒꯤ ꯁꯦꯀꯨꯔꯤꯇꯤ ꯌꯥꯝꯅ ꯑꯦꯂꯔꯠ ꯑꯣꯏꯕ ꯃꯐꯝ ꯍꯥꯏꯇꯥꯔꯦ, ꯑꯩꯈꯣꯏꯒꯤ 57 ꯃꯥꯎꯟꯇꯦꯟ ꯗꯤꯚꯤꯖꯟ ꯍꯥꯏꯇꯥꯔꯦ, ꯑꯥꯔꯃꯤ ꯀꯦꯝꯞ ꯑꯃꯗꯒꯤ ꯑꯩꯈꯣꯏꯒꯤ ꯀꯃꯜ ꯕꯥꯕꯨ, ꯍꯥꯏꯗꯤ ꯇꯣꯏꯅ ꯑꯗꯨꯝ ꯆꯠꯊꯣꯛ ꯆꯠꯁꯤꯟ ꯇꯧꯔꯕ ꯃꯤꯑꯣꯏ ꯑꯃ ꯃꯥꯡꯉꯒ ꯍꯧꯖꯤꯛ ꯐꯥꯎꯁꯦ ꯃꯍꯥꯛꯀꯤ ꯂꯪꯂꯥꯡꯂꯦꯟꯁꯦ ꯑꯝꯇ ꯈꯪꯕ ꯉꯝꯗ꯭ꯔꯤꯕꯅꯤ꯫ ꯑꯗꯨ ꯑꯣꯏꯇꯥꯔꯗꯤ ꯍꯧꯖꯤꯛꯀꯤ ꯂꯩꯔꯤꯕ ꯑꯩꯈꯣꯏꯒꯤ ꯀ꯭ꯔꯥꯏꯁꯤꯁꯁꯤꯗ ꯁꯦꯀꯨꯔꯤꯇꯤ ꯐꯣꯔꯁꯁꯤꯡꯁꯤꯅ ꯂꯧꯔꯤꯕ ꯊꯧꯗꯥꯡ, ꯃꯈꯣꯏꯁꯦ ꯃꯌꯥꯝ ꯑꯃ ꯂꯩꯔꯦ, ꯂꯣ ꯑꯦꯟ ꯑꯣꯔꯗꯔ ꯉꯥꯛꯅꯕꯒꯤꯗꯃꯛꯇ ꯃꯌꯥꯝ ꯂꯩꯔꯦ꯫ ꯑꯗꯨ ꯑꯣꯏꯇꯥꯔꯗꯤ ꯃꯈꯣꯏꯅ ꯂꯩꯕ ꯃꯐꯝꯗꯒꯤꯐꯥꯎꯗ ꯃꯤꯑꯣꯏ ꯑꯃ ꯃꯥꯡꯉꯛ ꯇꯥꯔꯒꯗꯤ ꯑꯩꯈꯣꯏꯅ ꯃꯈꯣꯏꯗ ꯊꯥꯖꯗꯣꯏꯁꯦ ꯀꯔꯝꯕ ꯁꯥꯏꯠꯇꯅꯣ, ꯀꯔꯝꯕ ꯑꯦꯡꯒꯜꯗꯅꯣ ꯍꯥꯏꯕ ꯋꯥꯐꯝꯗꯨꯅꯤ꯫ ꯄꯥꯕꯨꯡ ꯀꯃꯥꯏꯅ ꯊꯝꯕꯤꯅꯤꯡꯉꯦ? ꯃꯦꯝ, ꯑꯗꯣꯝꯒꯤ ꯀꯣꯏꯁꯟꯁꯦ ꯑꯟꯁꯔ ꯇꯧꯗ꯭ꯔꯤꯉꯩꯗ ꯄ꯭ꯔꯖꯥꯗ ꯑꯩ ꯍꯥꯏꯖꯒꯦ, ꯑꯩ RIMC ꯗꯦꯔꯥꯗꯨꯟꯗꯒꯤ ꯁ꯭ꯀꯨꯜ ꯇꯝꯖꯔꯛꯄꯅꯤ, ꯅꯦꯁꯅꯦꯜ ꯗꯤꯐꯦꯟꯁ ꯑꯦꯀꯥꯗꯃꯤꯗꯒꯤ ꯄꯥꯁ ꯑꯥꯎꯠ ꯇꯧꯕꯅꯤ, ꯆꯍꯤ 3 ꯇꯝꯃꯒ, ꯏꯟꯗꯤꯌꯟ ꯃꯤꯂꯤꯇꯔꯤ ꯑꯦꯀꯥꯗꯃꯤꯗꯒꯤ ꯄꯔꯃꯥꯅꯦꯟꯠ ꯔꯦꯒꯨꯂꯔ ꯀꯃꯤꯁꯟ ꯑꯣꯐꯤꯁꯔꯅꯤ, ꯁꯣꯔꯠ ꯁꯔꯚꯤꯁ ꯅꯠꯇꯦ꯫ ꯑꯩ ꯑꯥꯔꯃꯤꯗ ꯌꯥꯝꯅ ꯈꯪꯉꯒ ꯊꯕꯛ ꯇꯧꯖꯔꯝꯕꯅꯤ꯫ ꯑꯗꯨꯒ ꯄꯟꯖꯥꯕ ꯀ꯭ꯔꯥꯏꯁꯤꯁꯇ 1991ꯗ ꯑꯃ꯭ꯔꯤꯠꯁꯔ, ꯑꯗꯨꯒ ꯅꯥꯀꯟꯗ ꯇꯔꯟ ꯇꯥꯔꯟ ꯚꯤꯂꯦꯖꯗ KPS ꯒꯤꯜꯅ ꯄꯨꯂꯤꯁ ꯗꯤꯁꯇ꯭ꯔꯤꯛ ꯐꯣꯔꯝ ꯇꯧꯕ ꯃꯇꯝꯗ 61 ꯏꯟꯐꯦꯟꯇ꯭ꯔꯤ ꯕ꯭ꯔꯤꯒꯦꯗꯇ ꯏꯟꯇꯦꯂꯤꯖꯦꯟꯁ ꯑꯦꯀ꯭ꯋꯤꯖꯤꯁꯟ ꯑꯣꯐꯤꯁꯔ ꯑꯣꯏꯅ ꯂꯩꯔꯝꯃꯤ꯫ ꯃꯣꯏꯅ ꯀꯃꯥꯏꯅ ꯇꯧꯅ ꯑꯣꯄꯔꯦꯠ ꯇꯧꯗꯅ ꯄꯟꯖꯥꯕ ꯀ꯭ꯔꯥꯏꯁꯤꯁꯇꯨ ꯉꯝꯈꯤꯕꯒꯦ, ꯑꯗꯨꯁꯨ ꯑꯗꯨꯒꯤ ꯅꯣꯂꯦꯖ ꯂꯩꯖꯩ꯫ ꯑꯗꯨ ꯍꯧꯖꯤꯛ ꯃꯅꯤꯄꯨꯔꯗ ꯇꯧꯔꯤꯕꯁꯤꯅ ꯀꯔꯤ ꯗꯤꯐ꯭ꯔꯦꯟꯁꯅꯣꯁꯨ ꯍꯥꯏꯕ ꯉꯝꯖꯩ꯫ ꯑꯗꯨꯒ ꯒꯕꯔꯅꯔ ꯖꯝꯃꯨ ꯀꯥꯁꯃꯤꯔꯒꯤ ꯃꯤꯁꯇꯔ BK Nehru ICSꯀꯤ ꯃꯈꯥꯗ ꯊꯕꯛ ꯇꯧꯖꯔꯝꯃꯤ ꯆꯍꯤ 2, ꯑꯗꯨꯒ ꯖꯒꯃꯣꯍꯟ ꯁꯥꯍꯕꯀꯤ ꯃꯈꯥꯗ ꯆꯍꯤ 2 ꯇꯧꯔꯝꯃꯤ꯫ ꯑꯗꯨꯗ ꯀꯃꯥꯏꯅ ꯔꯟ ꯇꯧꯕ ꯑꯗꯨ ꯑꯩ ꯈꯪꯖꯩ, ꯑꯃꯨꯛꯇꯪ ꯄ꯭ꯔꯖꯥꯗ ꯑꯩ ꯁꯦꯌꯔ ꯇꯧꯖꯒꯦ꯫ ꯉꯁꯤꯒꯤ ꯅꯨꯃꯤꯠꯇ 280 companies Central Armed Police Force ꯂꯩ꯫ ꯀꯝꯄꯅꯤ ꯑꯃꯗ ꯃꯤ 110 ꯂꯩ꯫ ꯑꯗꯨꯅ ꯀꯦꯜꯀꯨꯂꯦꯠ ꯇꯧꯕꯤꯔꯣ, ꯃꯤ ꯀꯌꯥꯝ ꯁꯨ ꯂꯩꯔꯒꯦ ꯑꯗꯣ꯫ ꯑꯗꯨ ꯃꯊꯛꯇ 57 ꯃꯥꯎꯟꯇꯦꯟ ꯗꯤꯕꯤꯖꯟꯗ ꯑꯩ ꯃꯣꯏꯒꯤ ꯁꯤꯀ꯭ꯔꯦꯠ ꯌꯥ ꯁꯤꯀ꯭ꯔꯦꯁꯤ ꯆꯪꯕ ꯅꯠꯇꯦ, ꯕ꯭ꯔꯤꯒꯦꯗ ꯑꯅꯤ ꯂꯩ, ꯑꯃꯅ ꯂꯣꯛꯇꯥꯛ ꯕ꯭ꯔꯤꯒꯦꯗ ꯂꯩ, ꯑꯃꯅ ꯂꯩꯃꯈꯣꯡꯗ ꯂꯩ꯫ ꯑꯗꯨꯒ ꯁꯦꯟꯇ꯭ꯔꯦꯜ ꯑꯥꯔꯝ ꯄꯨꯂꯤꯁꯀ ꯏꯟꯀ꯭ꯂꯨꯗꯤꯡ ꯑꯥꯔꯃꯤ ꯗꯤꯄ꯭ꯂꯣꯏ ꯇꯧꯕꯗ ꯃꯣꯏꯗ ꯁ꯭ꯄꯦꯁꯤꯐꯤꯛ ꯇꯥꯁꯛ ꯄꯤꯔꯕ, ꯅꯪꯅ ꯅꯣꯡꯃꯗ ꯄꯦꯇ꯭ꯔꯣꯂꯤꯡ ꯇꯧꯅꯤ ꯑꯌꯨꯛꯇ, ꯅꯣꯡꯃꯩ ꯀꯥꯞꯅꯕ ꯀꯨꯀꯤꯅ ꯀꯥꯞꯄꯁꯨ ꯀꯨꯀꯤ ꯐꯥꯎ, ꯃꯩꯇꯩꯅ ꯀꯥꯞꯄꯁꯨ ꯃꯩꯇꯩ ꯐꯥꯎ ꯍꯥꯏꯕꯒꯤ ꯁ꯭ꯄꯦꯁꯤꯐꯤꯛ ꯑꯣꯔꯗꯔ ꯄꯤꯗꯦ꯫ ꯑꯩꯒꯤ ꯏꯁꯥꯒꯤ ꯂꯧ ꯂꯩꯖꯩ ꯌꯥꯏꯉꯪꯄꯣꯛꯄꯤꯗ, ꯁꯅꯥꯁꯥꯕꯤꯗ ꯆꯠꯂꯨꯏ꯫ ꯔꯤꯂꯤꯐ ꯀꯦꯝꯞꯇ ꯂꯩꯕ ꯃꯌꯨꯝ ꯊꯥꯗꯣꯛꯑꯝꯕ ꯃꯤꯗ, ꯌꯨꯝꯗ ꯑꯥꯔꯃꯤꯒꯤ ꯖꯋꯥꯟ 10 ꯇꯨꯝ ꯂꯩ, ꯑꯃꯅ ꯒꯥꯔꯗ ꯇꯧꯏ꯫ ꯃꯣꯏ ꯗꯦ ꯇꯥꯏꯝꯗ ꯄꯦꯇ꯭ꯔꯣꯂꯤꯡ ꯁꯨꯡꯆꯠ ꯆꯠꯇꯦ꯫ I have never seen anybody patrolling. ꯑꯗꯨꯒ ꯍꯧꯖꯤꯛꯃꯛꯀꯤ ꯅꯣꯡꯃꯩ ꯀꯥꯞꯅꯕꯗ ꯑꯩꯅ ꯇꯦꯂꯤꯐꯣꯟꯗ ꯇꯧꯕꯗ ꯑꯥꯔꯃꯤꯅ ꯈꯔ ꯅꯣꯡꯃꯩ ꯀꯥꯞꯄꯗꯨ ꯃꯣꯏꯅ ꯔꯤꯄ꯭ꯂꯥꯏ ꯇꯧꯔꯦ ꯍꯥꯏꯅ ꯇꯥꯏ꯫ ꯑꯗꯨꯅ ꯉꯁꯤꯅꯤ꯫ ꯑꯁꯤꯒꯤꯁꯤ ꯆꯍꯤ ꯑꯃꯒꯤ ꯃꯃꯥꯡꯗꯒꯤ ꯍꯧꯕ ꯌꯥꯗꯕ꯭ꯔꯥ? ꯑꯗꯒꯤ BSFꯁꯨ ꯂꯩꯔꯝꯃꯤ ꯃꯤ ꯑꯃꯒꯤ ꯌꯨꯝꯗ, ꯑꯗꯨꯅ ꯀꯤꯗꯅ ꯃꯄꯥꯟ ꯁꯨꯡꯊꯣꯛ ꯊꯣꯛꯇꯦ꯫ ꯂꯧ ꯎꯔꯤꯕꯗꯨꯅ ꯂꯧ ꯈꯥꯎꯔꯤꯉꯩ ꯃꯇꯝꯗ ꯁꯤꯐꯥꯏꯁꯤꯡꯗꯨꯅ ꯄꯦꯇ꯭ꯔꯣꯂꯤꯡ ꯆꯠꯂꯒ ꯅꯣꯡꯃꯩ ꯄꯥꯏꯔꯒ ꯃꯣꯏꯗ ꯍꯦꯛ ꯀꯥꯞꯄꯛꯄꯗ ꯃꯣꯏꯅ ꯔꯤꯄ꯭ꯂꯥꯏ ꯇꯧꯔꯒ ꯃꯤꯁꯤꯡꯗꯨ ꯊꯤꯡꯕ ꯌꯥꯗꯕ꯭ꯔꯥ? ꯀꯔꯤ ꯁ꯭ꯄꯦꯁꯤꯐꯤꯛ ꯑꯣꯔꯗꯔ ꯑꯩꯈꯣꯏꯒꯤ ꯃꯅꯤꯄꯨꯔꯒꯤ ꯁꯦꯀ꯭ꯌꯨꯔꯤꯇꯤ ꯑꯦꯗꯚꯥꯏꯖꯔꯅ ꯃꯌꯥꯝꯁꯤꯗ ꯄꯤꯕꯒꯦ? ꯑꯗꯨ ꯄ꯭ꯔꯖꯥꯗ ꯈꯤꯇꯪ ꯑꯣꯄꯟ ꯑꯣꯏꯅ ꯍꯥꯏꯕꯤꯔꯣ꯫ ꯃꯣꯏꯁꯤꯕꯨ ꯁꯨꯇꯤꯒꯤ ꯑꯩꯈꯣꯏꯒꯤ ꯇꯦꯛꯁ ꯄꯦꯌꯔꯒꯤ ꯄꯩꯁꯥ ꯂꯧꯕ ꯂꯥꯛꯄ, ꯄꯩꯁꯥ ꯇꯥꯟꯅꯕꯒꯤ, ꯋꯦꯁ ꯇꯧꯅꯕꯒꯤ ꯂꯥꯛꯄ꯭ꯔꯥ? ꯅꯠꯇ꯭ꯔꯒ ꯃꯅꯤꯄꯨꯔꯒꯤ ꯏꯁꯦꯟꯁꯤꯌꯦꯜ ꯑꯥꯏꯇꯦꯝ, ꯍꯤꯟꯖꯥꯡ ꯅꯥꯄꯤ ꯃꯃꯜ ꯇꯥꯡꯍꯟꯅꯕꯒꯤ ꯂꯥꯛꯄ꯭ꯔꯥ? What job do they have? Please tell the people of Manipur. We are tired of seeing too many central armed police doing nothing. This is my statement. I am not giving accusation, but this is I have observed. ꯀꯣ, ꯑꯗꯨꯅ ꯏꯪꯂꯤꯁꯇ ꯈꯤꯇꯪ ꯉꯥꯡꯕꯁꯤ ꯃꯣꯏꯅ ꯇꯥꯔꯁꯨ ꯈꯪꯅꯕ ꯍꯥꯏꯖꯕꯅꯤ꯫ Yes. ꯑꯗꯨꯒ ꯁꯦꯀꯦꯟ ꯄꯣꯏꯟꯠ ꯑꯃꯅ ꯐ꯭ꯔꯤ ꯃꯨꯚꯃꯦꯟꯠ ꯔꯤꯖꯤꯝ ꯍꯥꯏꯅ ꯇꯧꯔꯒ ꯍꯧꯖꯤꯛꯇꯤ ꯀꯔꯅꯦꯜ ꯁꯥꯍꯕꯅ ꯀꯣꯠ ꯇꯧꯈꯤꯕꯗꯣ, ꯑꯁꯥꯝ ꯔꯥꯏꯐꯜꯅ ꯄꯥꯔꯠ ꯄꯤꯅꯤ꯫ ꯑꯁꯥꯝ ꯔꯥꯏꯐꯜꯅ ꯆꯦꯛ ꯇꯧꯅꯕ ꯀꯅꯥ ꯂꯩꯕꯒꯦ? ꯏꯟꯗꯤꯌꯥꯗ ꯂꯥꯛꯀꯦꯗꯤ ꯚꯤꯖꯥ ꯇꯧꯔ ꯂꯥꯛꯄꯤꯔꯣ, ꯑꯗꯨꯒ ꯚꯤꯖꯥꯗꯨ ꯅꯨꯃꯤꯠ 10ꯅꯤꯒꯤ ꯄꯤꯔꯒꯗꯤ ꯅꯨꯃꯤꯠ 10 ꯂꯣꯏꯔ ꯍꯟꯕꯤꯈ꯭ꯔꯣ꯫ ꯑꯗꯨ ꯅꯠꯇꯅ ꯀꯔꯤ ꯃꯑꯣꯡꯗ ꯄꯥꯁ ꯄꯤꯗꯣꯔꯤꯕꯅꯣ? ꯕꯣꯔꯗꯔ ꯐꯦꯟꯁꯤꯡ ꯒꯥꯔꯗꯁꯦ ꯑꯁꯥꯝ ꯔꯥꯏꯐꯜꯅ ꯄꯥꯏꯈ꯭ꯔꯦ, ꯑꯗꯨꯒ ꯑꯁꯣꯝꯗꯒꯤ ꯁꯣꯝꯗ ꯂꯥꯛꯀꯦ, ꯐ꯭ꯔꯤ ꯃꯨꯚꯃꯦꯟꯠ ꯔꯤꯖꯤꯝꯗꯤ ꯌꯥꯔꯔꯣꯏ꯫ ꯑꯗꯨꯕꯨ ꯚꯤꯖꯥ ꯑꯃ ꯄꯤꯒꯦꯔꯥ, ꯔꯦꯖꯤꯁꯇꯔ ꯑꯃ ꯏꯒꯦꯔꯥ, ꯔꯦꯖꯤꯁꯇꯔ ꯀꯅꯥꯅ ꯆꯦꯛ ꯇꯧꯗꯣꯔꯤꯕꯅꯣ? ꯑꯗꯨꯒ ꯑꯗꯨꯒꯤ ꯑꯦꯀꯥꯎꯟꯇꯦꯕꯤꯂꯤꯇꯤ ꯀꯅꯥꯅ ꯑꯣꯏꯗꯣꯔꯤꯕꯅꯣ? ꯑꯗꯨ ꯑꯩꯈꯣꯏꯒ ꯁꯤꯌꯔ ꯇꯧꯕꯤꯌꯨ, ꯄꯕ꯭ꯂꯤꯛꯇ ꯁꯤꯌꯔ ꯇꯧꯕꯤꯌꯨ, ꯁꯤꯀ꯭ꯔꯦꯠ ꯑꯣꯏꯅ ꯊꯝꯕꯤꯔꯅꯨ꯫ ꯃꯔꯝꯗꯤ ꯑꯩꯈꯣꯏꯒꯤ ꯑꯋꯥꯕꯁꯤ ꯑꯗꯨꯗꯒꯤ ꯍꯧꯔꯛꯄꯅꯤ꯫ ꯑꯗꯨꯗꯒꯤ ꯃꯤ ꯀꯌꯥꯝ ꯂꯥꯛꯏ, ꯀꯌꯥꯝ ꯍꯟꯈꯤꯒꯦ, ꯈꯔ ꯂꯩꯔꯒ ꯈꯨꯟ 10 ꯂꯩꯔꯝꯕꯗꯨ ꯈꯨꯟ 100 ꯁꯨꯔꯅꯤ, ꯑꯗꯒꯤ ꯄꯣꯄꯨꯂꯦꯁꯟ ꯃꯤ 10 ꯂꯩꯔꯝꯕꯗꯨ ꯃꯤ 1000 ꯌꯧꯔꯅꯤ꯫ ꯑꯗꯨ ꯑꯗꯨ ꯂꯩꯔꯤꯕ ꯃꯤꯁꯤꯡꯗꯨꯅ ꯑꯩꯈꯣꯏꯗ ꯂꯥꯛꯏꯕ ꯄ꯭ꯔꯣꯕ꯭ꯂꯦꯝꯁꯤꯅꯤ꯫ ꯑꯗꯨꯅ ꯃꯁꯤ ꯑꯩꯈꯣꯏꯗ ꯍꯥꯏꯕꯤꯕ ꯑꯃ ꯆꯪꯉꯤ꯫ We have a right to know what is happening. ꯑꯗꯨꯅ ꯄ꯭ꯔꯖꯥꯁꯤꯡꯅ ꯃꯗꯨ ꯚꯦꯔꯤꯌꯁ 16 CSO ꯂꯩꯕꯁꯤꯡꯗꯣ, ꯂꯩꯕꯁꯦ, please take up this cause for the sake of the people of Manipur. I say people of Manipur, not just Meitei alone, for the whole Manipur ꯒꯤ ꯀꯣꯖꯅꯤ꯫ ꯂꯧꯈꯠꯄꯤꯌꯨ, ꯄ꯭ꯂꯤꯖ꯫ ꯑꯗꯨꯒ ꯁꯦꯀꯦꯟ ꯄꯣꯏꯟ ꯑꯃ ꯍꯥꯏꯒꯦꯗ, ꯊꯔꯗ ꯄꯣꯏꯟ ꯑꯃꯅ ꯖꯤꯔꯤꯕꯥꯝ ꯀꯟꯗꯕ ꯌꯥꯗ꯭ꯔꯦ꯫ ꯖꯤꯔꯤꯕꯥꯝꯗ ꯇ꯭ꯔꯨꯞꯁ ꯀꯌꯥꯝ ꯂꯩꯔꯤ? ꯄꯨꯂꯤꯁ ꯁ꯭ꯇꯦꯁꯟ ꯀꯌꯥꯝ ꯂꯩ? ꯑꯗꯒꯤ ꯑꯥꯔꯝ ꯕꯦꯇꯥꯂꯤꯌꯟ ꯃꯅꯤꯄꯨꯔꯒꯤ ꯀꯌꯥꯝ ꯂꯩ? ꯁꯤꯝꯄꯜ, ꯑꯦꯅꯤ ꯁꯣꯜꯖꯔ, ꯁꯤꯐꯥꯏ ꯍꯥꯏꯒꯗ꯭ꯔꯥ, ꯂꯥꯟꯃꯤ ꯍꯥꯏꯒꯗ꯭ꯔꯥ, ꯄꯨꯂꯤꯁ ꯑꯣꯐꯤꯁꯔ ꯍꯥꯏꯒꯗ꯭ꯔꯥ, ꯃꯣꯏꯅ ꯈꯪꯉꯤꯕꯅꯤ ꯖꯤꯔꯤꯕꯥꯝꯒꯤ ꯁꯥꯏꯖꯁꯤ 232 ꯁ꯭ꯀ꯭ꯋꯥꯔ ꯀꯤꯂꯣꯃꯤꯇꯔꯅꯤ꯫ ꯍꯧꯖꯤꯛ ꯃꯩꯇꯩꯁꯤꯡꯅ ꯂꯩꯔꯤꯁꯤ ꯀꯤꯂꯣꯃꯤꯇꯔ 3ꯒ 5ꯒꯗ ꯀꯟꯁꯦꯟꯇ꯭ꯔꯦꯠ ꯇꯧ ꯂꯩꯔꯦ꯫ ꯃꯣꯏꯁꯤꯡꯗꯨꯗ ꯀꯃꯥꯏꯅ ꯇꯧꯅ ꯀ꯭ꯔꯥꯏꯁꯤꯁ ꯂꯥꯛꯄ ꯀꯥꯟꯗ ꯀꯗꯥꯏꯗꯒꯤ ꯑꯥꯔꯝ ꯕꯦꯇꯥꯂꯤꯌꯟ ꯄꯨꯂꯤꯁꯅ ꯆꯠꯂꯒ ꯀꯟꯕꯤꯒꯗꯣꯏꯅꯣ? ꯑꯗꯒꯤ ꯃꯁꯤꯡꯗꯨ ꯍꯦꯟꯒꯠꯂꯒꯗꯤ ꯀꯗꯥꯏꯗ ꯆꯠꯀꯗꯧꯅꯣ? ꯑꯗꯨꯒꯤ ꯔꯤꯀ꯭ꯋꯥꯏꯔꯃꯦꯟ ꯃꯇꯨꯡ ꯏꯟꯅ ꯃꯅꯤꯄꯨꯔꯗ ꯄꯨꯂꯤꯁꯀꯤ ꯑꯥꯔꯝ ꯕꯦꯇꯥꯂꯤꯌꯟ ꯀꯌꯥꯝ ꯂꯩ, IRB battalion ꯀꯌꯥꯝ ꯂꯩ, ꯀꯔꯤ ꯃꯔꯝꯒꯤꯅꯣ ꯖꯤꯔꯤꯕꯥꯝꯗ ꯊꯥꯗ꯭ꯔꯤꯗꯤ? ꯀꯩꯒꯨꯝꯕ ꯊꯥꯔꯝꯗ꯭ꯔꯁꯨ ꯊꯥꯕꯤꯔꯣ, ꯄꯕ꯭ꯂꯤꯛꯇ ꯈꯔ "We have sent enough troops, ꯀꯩꯝꯇ ꯋꯥꯔꯣꯏ" ꯍꯥꯏꯅ ꯄꯕ꯭ꯂꯤꯛꯇ ꯍꯥꯏꯕꯤꯌꯨ꯫ ꯑꯗꯨꯅ please share this important decision, please make it public without compromising on the security of the action. ꯑꯗꯨꯅ ꯄꯕ꯭ꯂꯤꯛ ꯈꯔ ꯈꯔ ꯁꯦꯌꯔ ꯇꯧꯕꯤꯔꯣ꯫ ꯑꯁꯤ ꯃꯩꯇꯩ ꯄ꯭ꯔꯖꯥ ꯃꯌꯥꯝꯅ ꯇꯥꯕꯤꯌꯨ ꯍꯥꯏꯅ ꯔꯤꯀ꯭ꯋꯦꯁ ꯇꯧꯖꯔꯤ꯫ ꯑꯣꯀꯦ, ꯌꯥꯝ ꯅꯨꯡꯉꯥꯏꯖꯩ꯫ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯄ꯭ꯔꯖꯥ ꯃꯤꯌꯥꯝ, ꯑꯩꯈꯣꯏꯒꯤ ꯉꯥꯛ ꯁꯦꯟꯅꯕ ꯂꯥꯛꯏꯕ ꯑꯩꯈꯣꯏꯒꯤ ꯁꯦꯀ꯭ꯌꯨꯔꯤꯇꯤ ꯐꯣꯔꯁꯁꯤꯡꯁꯤꯅ ꯍꯥꯏꯕ ꯇꯥꯔꯦ, ꯄ꯭ꯔꯖꯥ ꯃꯤꯌꯥꯝ ꯉꯥꯛ ꯁꯦꯟꯕꯤꯌꯨ꯫ ꯃꯅꯤꯄꯨꯔꯒꯤ ꯄ꯭ꯔꯖꯥ ꯃꯤꯌꯥꯝ ꯍꯥꯏꯕꯁꯤꯗ ꯅꯣꯠ ꯑꯣꯟꯂꯤ ꯃꯩꯇꯩ ꯈꯛ ꯅꯠꯇꯦ, ꯑꯩꯈꯣꯏꯒꯤ ꯇꯣꯉꯥꯟ ꯇꯣꯉꯥꯟꯕ ꯀꯝꯃ꯭ꯌꯨꯅꯤꯇꯤ ꯃꯌꯥꯝ ꯑꯃ ꯇꯥꯔꯤꯕꯅꯤ꯫ ꯑꯗꯨꯅ ꯑꯩꯈꯣꯏꯒꯤ ꯄ꯭ꯔꯖꯥꯒꯤ ꯁꯦꯐꯇꯤꯒꯤꯗꯃꯛꯇ ꯂꯥꯛꯏꯕꯁꯤꯅ ꯄ꯭ꯔꯖꯥꯁꯦ ꯑꯩꯈꯣꯏ central security force or state force ꯂꯩ ꯇꯥꯔꯒꯗꯤ ꯄ꯭ꯔꯖꯥ ꯃꯤꯌꯥꯝꯁꯦ ꯑꯩꯈꯣꯏ ꯁꯦꯐ ꯑꯣꯏꯔꯦ ꯍꯥꯏꯕ ꯋꯥꯈꯜꯂꯣꯟꯗꯣ ꯄꯣꯛꯍꯟꯕꯁꯦ ꯌꯥꯝꯅꯃꯛ ꯇꯉꯥꯏ ꯐꯗꯦ ꯍꯥꯏꯕ ꯋꯥꯐꯝꯗꯨꯅꯤ꯫ ꯃꯊꯪꯁꯦ ꯑꯩ ꯑꯃꯨꯛꯇ ꯍꯥꯏꯕ ꯇꯥꯔꯦ, ꯄꯥꯕꯨꯡ ꯑꯉꯝꯕꯗ ꯑꯃꯨꯛ ꯂꯥꯛꯆꯒꯦ꯫ ꯐ꯭ꯌꯨꯆꯔ ꯖꯦꯅꯦꯔꯦꯁꯟ ꯍꯥꯏꯔꯀꯥꯟꯗ ꯑꯩꯈꯣꯏ ꯌꯨꯠꯁꯤꯡꯁꯤꯅ ꯐ꯭ꯌꯨꯆꯔ ꯄꯤꯂꯔꯅꯤ ꯍꯥꯏꯅꯔꯤꯕꯅꯤ꯫ ꯌꯨꯠꯁꯤꯡꯁꯤꯅ ꯍꯧꯖꯤꯛ ꯍꯧꯖꯤꯛ ꯂꯩꯔꯤꯕ ꯃꯈꯣꯏꯒꯤ ꯃꯔꯥꯏꯕꯛ ꯍꯥꯏꯇꯥꯔꯦ, ꯑꯗꯨꯛꯀꯤ ꯃꯇꯤꯛ ꯐꯤꯕꯝ ꯁꯣꯛꯄ ꯁꯤꯆꯨꯋꯦꯁꯟ ꯑꯃꯗꯅꯤ ꯂꯩꯔꯤꯕꯁꯦ꯫ ꯃꯈꯣꯏꯒꯤ ꯀꯦꯔꯤꯌꯔ ꯍꯥꯏꯇꯥꯔꯦ, ꯀꯦꯔꯤꯌꯔꯁꯨ ꯃꯥꯡꯁꯤꯜꯂꯛꯄꯒꯤ ꯐꯤꯕꯝꯗ ꯂꯥꯛꯑꯕꯅꯦ꯫ ꯑꯩꯈꯣꯏꯒꯤ ꯊꯣꯛꯏꯕ ꯀ꯭ꯔꯥꯏꯁꯤꯁꯁꯤꯅ ꯑꯦꯖꯨꯀꯦꯁꯟ ꯁꯦꯛꯇꯔꯗꯁꯨ ꯑꯗꯨꯛꯀꯤ ꯃꯇꯤꯛ ꯏꯐꯦꯛ ꯇꯧꯔꯤꯕꯅꯤ꯫ ꯑꯩꯈꯣꯏꯒꯤ ꯃꯅꯤꯄꯨꯔꯒꯤ ꯊꯣꯛꯏꯕ ꯀ꯭ꯔꯥꯏꯁꯤꯁꯁꯤꯅ ꯉꯥꯏꯍꯥꯛ ꯂꯩꯇꯅ ꯑꯩꯈꯣꯏꯒꯤ ꯏꯔꯥꯡ ꯀꯟꯁꯤꯜꯂꯛꯑꯒꯗꯤ ꯑꯩꯈꯣꯏꯒꯤ ꯁ꯭ꯀꯨꯜ ꯁꯨꯇꯤ ꯊꯥꯗꯣꯛꯄ ꯈꯣꯠꯄ ꯑꯗꯨꯝ ꯊꯦꯡꯅꯔꯤꯕꯅꯤ꯫ ꯑꯗꯨꯅ ꯐ꯭ꯌꯨꯆꯔ ꯖꯦꯅꯦꯔꯦꯁꯟꯒꯤ ꯃꯇꯥꯡꯗ ꯄꯥꯕꯨꯡ ꯁꯔꯠꯅꯁꯨ ꯍꯥꯏꯕꯤꯈ꯭ꯔꯦ꯫ ꯐ꯭ꯌꯨꯆꯔꯁꯤꯡꯁꯤꯒꯤ ꯃꯈꯣꯏꯒꯤ ꯃꯔꯥꯏꯕꯛꯁꯦ ꯄꯥꯕꯨꯡ ꯀꯃꯥꯏꯅ ꯊꯝꯕꯤꯅꯤꯡꯉꯤ? ꯐ꯭ꯌꯨꯆꯔ ꯖꯦꯅꯦꯔꯦꯁꯟ ꯍꯥꯏꯔꯒ ꯑꯗꯨ ꯍꯥꯏꯗ꯭ꯔꯤꯉꯩꯗ ꯉꯁꯤꯒꯤ ꯃꯅꯤꯄꯨꯔꯒꯤ ꯌꯨꯝ ꯈꯨꯗꯤꯡꯃꯛꯇ ꯆꯠꯄꯤꯌꯨ, ꯆꯍꯤ 30ꯗꯩꯅ 35 ꯁꯨꯕ ꯊꯕꯛ ꯇꯧꯗꯕ ꯃꯤ ꯑꯃꯃꯝ ꯂꯩ꯫ Yes. Unemployment is 101%. ꯑꯗꯨꯅ ꯃꯣꯏ ꯖꯣꯕ ꯄꯤꯕꯤꯒꯗꯕꯅꯤ꯫ How do you give job? ꯑꯩꯈꯣꯏꯒꯤ ꯀꯔꯤ ꯄ꯭ꯂꯥꯟ ꯂꯩ? ꯑꯗꯨꯒ Manipur is considered a very poor state financially. ꯑꯩꯈꯣꯏꯒꯤ ꯑꯣꯟ ꯔꯦꯚꯤꯅ꯭ꯌꯨ ꯂꯩꯇꯦ꯫ ꯑꯗꯨꯅ ꯑꯩꯈꯣꯏꯒꯤ ꯀꯔꯤ ꯔꯦꯚꯤꯅ꯭ꯌꯨ ꯍꯦꯟꯒꯠꯅꯕꯒꯤ ꯀꯔꯤ ꯄ꯭ꯂꯥꯟ ꯂꯩ? ꯊꯕꯛ ꯄꯤꯕꯒꯤ ꯀꯔꯤ ꯄ꯭ꯂꯥꯟ ꯂꯩ? ꯑꯗꯨꯒ ꯏꯟꯀꯝ ꯂꯩꯇ꯭ꯔꯦ ꯍꯥꯏꯔꯤꯕꯁꯤꯗ ꯃꯥ ꯍꯦꯜꯊ ꯀꯦꯌꯔꯒꯤ ꯄꯣꯂꯤꯁꯤ ꯀꯔꯤꯅꯣ? ꯑꯗꯨꯒ ꯏꯗꯨꯀꯦꯁꯟꯒꯤ ꯄꯣꯂꯤꯁꯤ ꯀꯔꯤꯅꯣ? ꯑꯗꯨꯃꯁꯨ ꯂꯩꯇ꯭ꯔꯤ꯫ ꯑꯗꯨꯒ ꯃꯦꯗꯝꯅ ꯑꯩꯉꯣꯟꯗ ꯍꯪꯕꯤꯈꯤꯕꯗ ꯄꯣꯂꯤꯇꯤꯀꯦꯜ ꯗꯥꯏꯂꯣꯒ ꯑꯃ ꯍꯥꯏꯅ ꯑꯍꯥꯟꯕꯗ ꯍꯪꯈꯤꯕꯗꯣ, ꯄꯣꯂꯤꯇꯤꯀꯦꯜ ꯗꯥꯏꯂꯣꯒ ꯂꯥꯛꯄꯁꯤ whom do we talk to? Number one. And number two, what do the Kuki want? ꯀꯔꯤꯅꯣ ꯅꯣꯏꯅ ꯑꯩꯈꯣꯏꯒ ꯈꯠꯅꯔꯤꯁꯤ? ꯃꯔꯝ ꯑꯝꯇ ꯍꯥꯏꯕꯤꯌꯨ ꯍꯥꯏꯁꯦꯕ꯫ Still, we are not clear why you fired to Meitei houses on 3rd May and burned houses in Torbung and various places of Manipur. ꯀꯔꯤ ꯃꯔꯝꯒꯤꯅꯣ ꯑꯗꯨ ꯇꯧꯔꯤꯗꯨꯕꯣ? ꯑꯩꯈꯣꯏꯅ ꯅꯣꯏꯗ ꯀꯔꯤ ꯂꯥꯟꯈ꯭ꯔꯒꯦ? ꯑꯩꯈꯣꯏꯒꯤ ꯄꯣꯂꯤꯇꯤꯁꯤꯌꯟꯅ ꯂꯥꯟꯈꯤꯕ꯭ꯔꯥ? ꯑꯩꯈꯣꯏꯒꯤ ꯁꯝ ꯏꯟꯗꯤꯕꯤꯖꯨꯋꯦꯜꯅ ꯂꯥꯟꯈꯤꯕ꯭ꯔꯥ? ꯑꯗꯨ ꯐꯖꯅ ꯚꯥꯔꯠ ꯁꯔꯀꯥꯔꯗ ꯑꯦꯄꯤꯜ ꯇꯧꯔ ꯃꯣꯏꯅ ꯑꯩꯈꯣꯏꯗ ꯂꯥꯟꯕꯁꯤ ꯀꯔꯤꯅꯣ ꯍꯥꯏꯕꯗꯨ, ꯑꯗꯨꯅ ꯑꯩꯈꯣꯏꯅ ꯁꯥꯎꯔꯤꯁꯤ ꯁꯤꯅꯤ ꯍꯥꯏꯕꯤꯔꯣ꯫ If we have done something wrong, we can still talk it out with you. How to improve myself? ꯑꯩꯈꯣꯏꯅ ꯂꯥꯜꯂꯝꯃꯗꯤ꯫ ꯑꯗꯨꯕꯨ ꯑꯩꯗꯤ ꯈꯪꯉꯤ ꯑꯩꯈꯣꯏꯅ ꯂꯥꯟꯗꯦ꯫ ꯅꯣꯡꯃꯩ ꯀꯥꯞꯄꯗꯨ ꯀꯨꯀꯤꯅ ꯍꯧꯔꯛꯄꯅꯤ, ꯃꯩ ꯊꯥꯕꯁꯨ ꯍꯧꯔꯛꯄꯅꯤ꯫ ꯑꯩꯅ ꯆꯦꯅꯦꯜꯗ ꯍꯥꯏꯖꯈ꯭ꯔꯦ ꯑꯍꯥꯟꯕꯗ, ꯀꯔꯤꯅꯤ, ꯑꯁꯥꯝ ꯔꯥꯏꯐꯜꯒꯤ ꯖꯋꯥꯟ ꯑꯃꯅ ꯅꯣꯡꯃꯩꯗ ꯊꯕꯥꯛꯇ ꯅꯥꯀꯟ ꯑꯃꯗ ꯌꯦꯡꯉꯤ, ꯁꯣꯝꯗ ꯀꯨꯀꯤꯅ ꯌꯨꯝ ꯃꯩ ꯊꯥꯕꯗ꯫ ꯑꯗꯨꯒꯤ ꯏꯟꯁꯤꯗꯦꯟꯁꯨ ꯍꯥꯏꯖꯈ꯭ꯔꯦ꯫ ꯕꯠ ꯅꯥꯎ ꯐꯥꯏꯅꯦꯜꯂꯤ ꯆꯍꯤ ꯑꯃ ꯃꯈꯥꯏ ꯑꯅꯤ ꯁꯨꯔꯦ ꯈꯠꯅꯔꯤꯁꯤ꯫ ꯈꯠꯅꯕꯁꯤ ꯇꯣꯛꯑꯁꯦ ꯍꯥꯏꯔꯗꯤ ꯑꯩꯈꯣꯏꯅ ꯀꯔꯤ ꯂꯥꯟꯕꯗ ꯅꯪꯅ ꯁꯥꯎꯔꯛꯄꯅꯣ? ꯅꯪꯅ ꯄꯥꯝꯃꯤꯁꯤ ꯀꯔꯤꯅꯣ ꯍꯧꯖꯤꯛꯃꯛꯁꯤ? ꯍꯥꯏꯕꯤꯔꯣ꯫ Other than independent district or autonomous district, ꯑꯗꯨꯗꯤ ꯑꯩꯈꯣꯏꯗ ꯍꯥꯏꯕꯤꯒꯅꯨ꯫ ꯑꯩꯈꯣꯏ ꯃꯅꯤꯄꯨꯔꯁꯤ ꯊꯨꯒꯥꯏꯕ ꯌꯥꯗꯦ꯫ ꯃꯅꯤꯄꯨꯔ ꯑꯃ ꯄꯨꯟꯅ ꯂꯩꯇ ꯌꯥꯗꯦ꯫ ꯅꯣꯏꯒ ꯑꯩꯈꯣꯏꯒ ꯄꯨꯟꯅ ꯂꯩꯒꯗꯧꯅꯤ꯫ ꯑꯣꯔꯤꯖꯤꯅꯦꯜ ꯀꯨꯀꯤ, ꯏꯂꯤꯒꯦꯜ ꯏꯃꯤꯒ꯭ꯔꯦꯟꯠ ꯅꯠꯇꯦ ꯀꯣ꯫ ꯑꯗꯨꯒ ꯏꯂꯤꯒꯦꯜ ꯂꯥꯛꯄ ꯊꯤꯡꯅꯕꯗꯤ ꯚꯥꯔꯠ ꯁꯔꯀꯥꯔꯒꯤ ꯔꯨꯜꯅꯤ꯫ ꯕꯣꯔꯗꯔ ꯐꯦꯟꯁꯤꯡ, ꯕꯣꯔꯗꯔ ꯄꯥꯁꯦꯁ, ꯑꯗꯩ ꯚꯤꯖꯥ ꯌꯥꯎꯅ ꯆꯪꯕꯁꯤ ꯚꯥꯔꯠ ꯁꯔꯀꯥꯔꯒꯤ ꯔꯨꯜꯅꯤ꯫ ꯃꯗꯨ ꯐꯣꯂꯣ ꯇꯧꯕꯤꯌꯨ꯫ ꯑꯗꯨ ꯐꯣꯂꯣ ꯇꯧꯕꯤꯗ꯭ꯔꯗꯤ ꯑꯩꯈꯣꯏꯅ ꯋꯥꯅꯤ ꯍꯥꯏꯕꯁꯤ ꯄ꯭ꯔꯖꯥꯅ ꯀꯣꯟꯁꯤꯌꯁ ꯑꯣꯏꯕꯤꯌꯨ꯫ ꯑꯗꯨꯒ ꯂꯥꯁꯠꯂꯤ, ꯑꯩꯈꯣꯏ ꯃꯅꯤꯄꯨꯔꯤ ꯁꯤ ꯒꯨꯗ ꯐꯥꯏꯇꯔ, ꯑꯦꯟ ꯁ꯭ꯄꯦꯁꯦꯜꯂꯤ ꯃꯩꯇꯩꯒꯤ ꯚꯦꯂꯤꯁꯤꯡꯁꯤ ꯑꯩꯈꯣꯏꯒꯤ ꯚꯦꯀꯦꯟꯁꯤꯁꯤ ꯑꯥꯔꯝ ꯐꯣꯔꯁꯦꯁꯇ ꯋꯥꯠꯂꯤ꯫ ꯑꯗꯨꯅ ꯃꯅꯤꯄꯨꯔ ꯔꯦꯖꯤꯃꯦꯟꯠ ꯑꯃ ꯍꯧꯕꯤꯌꯨ꯫ ꯏꯟꯗꯤꯌꯟ ꯑꯥꯔꯃꯤꯒꯤ ꯃꯅꯤꯄꯨꯔ ꯔꯦꯖꯤꯃꯦꯟꯠ ꯍꯧꯕꯤꯒꯦꯔꯥ, ꯏꯟꯗꯤꯌꯟ ꯑꯥꯔꯃꯤꯒꯤ ꯃꯅꯤꯄꯨꯔꯤ ꯇꯦꯔꯤꯇꯣꯔꯤꯌꯦꯜ ꯑꯥꯔꯃꯤ ꯍꯧꯕꯤꯒꯦꯔꯥ, ꯑꯃ ꯍꯧꯕꯤꯌꯨ꯫ ꯑꯗꯨꯗꯤ ꯑꯦꯝꯄ꯭ꯂꯣꯏꯃꯦꯟꯠ ꯐꯪꯅꯤ꯫ ꯑꯗꯨꯒ lastly, to the Kuki friends, what do you want? This is my question on behalf of all the people of Manipur. Okay. Thank you. Okay, ꯌꯥꯝ ꯅꯨꯡꯉꯥꯏꯖꯩ꯫ ꯑꯩ ꯃꯃꯥꯒꯤ